Hairang Lairang Channel na mayamgidamakta pujarakliba wari ahing lising amaga supna amagi ahum suba tangkak. Asumna ayuk nungthilgi matam haukhiduna numidangi matam yaushilakle. Numidangi saba thakpa loiraba matung thoinugi manau nupina macheda wari libiro haiduna ningai tauba haurakle. Ningthausu thoinugi wari tananaba thoinugi manakta changlai. Aina purakliba saji asi aigi nupini. Ibanigi imitta icha amata uba phangzade. Maram aduna aikoina khwaidagi yamna chamba aikoida thabak subi nupi aduga macha nupa aduga aikoida thamduna angang adubu icha sakna yokjarami. Ainadi angang adubu ichamakni khanna yamna luna chana tauzai. Adubu aigi nupinadi madu pamlamde yaninglamde. Ai leitaba matamda angang adubu thina chaibiba phubiba itattatana taurami. Mama adusu yamna thina otpirami. Aihak matam khara yum madu thadokduna langphaida matam khara chatpatarami. Aina chatlamdaida aigi nupida mama macha sibu nungsina luna chana taubiyu hairamlaga langphaigi damakta khongsalakle. Aigi nupi asi mahausadagi mitrang haibini. Aina hek chatkibaga mahakna mitrang tauduna mama macha anidubu sanbi amadi sanau olhanduna Sangolda karimata pija pithak taudana thamkre. Aina halakpa matamda mama macha adu leiba udre. Kadai chatkrage haiduna hangbada aigi nupina mama macha animak naduna sikre haiduna khumlai. Nongma sayonba nupa amana sangolda leiriba sanbi adu ma leijarage haiduna laklami. Aigi nupina sanbi adudi yonthokre. Adubu nongalaga sayonba nupa aduna sanbi adu sadong amata yaudre saru ngakta ngaire sanau adusu piro haiduna laklami. Sanau adubusu aigi nupina sayonba nupa aduda pithokre. Nonganbaga aigi nupi leitaba tanja yengduna sayonba nupa adu aigi nakta laklami aduga hairei. Tada ai wamata haizage khanduna itai malaitaba tanja yengduna lakjaribani. Wasi tabada tadana thajadabasu yai adubu aina hairibasi achumbani. Karino nangna hainingbadu aingonda hairo hairubada nupa aduna makha tarai. Ngarang itai mana pibiba sanau adu puduna ai yumda halle. Aigi mitrang haibi ichanupi amasu leijei. Ichanupi aduna sanau adu hek ubaga kablai. Aduga sanau asi tadagi mangkraba ichanupa aduni. Mama adusu tadagi nupina sal olhanduna hatokpikre hairei. Wari adu tabada angakpa oire. Aduga khudakta nupa adugi yumda chatlasi haiduna lakminare. Sanau aduna ai hek uba matamda chensilaktuna ngathu thengthu tauduna harauna sanajari. Sayonba nupa adugi machanupiduda ibema aina tariba pawasi achumbara. Chumlabadi icha asibu taibangmi amuk hanna olhanbiyu. Nangna piyu haibata ai pirage. Nupi macha aduna pabung aina haijaningbadi pabungi icha nupa asi taibangmi olhalaba matungda asigumlaba fatraba thabak asi tauriba ima adubudi chairak soidana pijagani. Masi yabirabadi ai soidana pabungi icha nupa asi taibangmi olhanjaragi. Nupa aduna ayaba piraba matung sayonbagi machanupi aduna angang adubu taibangmi amuk hanna olhalle. Aduga chairak oina fatraba mama adubu saji oina olhalle.
ꯃꯇꯝ ꯈꯔꯒꯤ ꯃꯇꯨꯡꯗ ꯃꯆꯥꯅꯨꯄꯥꯗꯨꯒ ꯁꯥ ꯌꯣꯟꯕꯒꯤ ꯃꯆꯥꯅꯨꯄꯤꯗꯨꯒ ꯂꯨꯍꯣꯡꯕꯤꯔꯦ꯫ ꯂꯨꯍꯣꯡꯂꯕ ꯃꯇꯨꯡꯗ ꯑꯩꯒꯤ ꯏꯆꯥꯅꯨꯄꯥꯗꯨ ꯁꯍꯔꯗ ꯂꯂꯣꯟꯕ ꯆꯠꯈꯤꯕꯅꯤ꯫ ꯅꯨꯃꯤꯠ ꯀꯌꯥꯅꯤ ꯍꯧꯈ꯭ꯔꯕ ꯐꯥꯎꯕꯗ ꯏꯆꯥꯅꯨꯄꯥꯗꯨ ꯌꯨꯝꯗ ꯍꯜꯂꯛꯄ ꯀꯧꯕ ꯂꯩꯇ꯭ꯔꯦ꯫ ꯏꯆꯥꯕꯨ ꯊꯤꯕ ꯂꯥꯛꯄꯗ ꯂꯂꯣꯟꯕ ꯅꯨꯄꯥ ꯑꯁꯤꯅ ꯅꯨꯡꯉꯥꯏꯇꯅ ꯐꯝꯗꯨꯅ ꯂꯩꯔꯝꯕ ꯊꯦꯡꯅꯔꯤꯕ ꯑꯁꯤꯅꯤ꯫ ꯃꯗꯨꯗꯒꯤ ꯍꯤꯡꯆꯥꯕꯗꯨꯅ ꯅꯪꯒꯤ ꯋꯥꯔꯤ ꯑꯁꯤ ꯇꯥꯕꯗ ꯌꯥꯝꯅ ꯅꯨꯡꯉꯥꯏꯔꯦ꯫ ꯂꯂꯣꯟꯕ ꯅꯨꯄꯥ ꯑꯁꯤꯅ ꯐꯪꯒꯗꯧꯔꯤꯕ ꯆꯩꯔꯥꯛ ꯑꯗꯨ ꯈꯔ ꯍꯟꯊꯕꯤꯔꯕꯅꯤ꯫ ꯑꯅꯤꯁꯨꯕ ꯅꯨꯄꯥ ꯍꯨꯏ ꯑꯅꯤ ꯄꯨꯗꯨꯅ ꯂꯥꯛꯂꯤꯕ ꯅꯨꯄꯥ ꯑꯗꯨꯅ ꯑꯃꯨꯛ ꯑꯩꯒꯤꯁꯨ ꯋꯥꯔꯤ ꯑꯃ ꯂꯤꯖꯔꯛꯀꯦ꯫ ꯑꯩꯒꯤ ꯋꯥꯔꯤ ꯑꯁꯤ ꯅꯨꯡꯉꯥꯏꯕꯤꯔꯕꯗꯤ ꯂꯂꯣꯟꯕ ꯅꯨꯄꯥ ꯑꯁꯤꯒꯤ ꯆꯩꯔꯥꯛ ꯈꯔ ꯑꯃꯨꯛ ꯍꯟꯊꯕꯤꯌꯨ꯫ ꯍꯤꯡꯆꯥꯕ ꯑꯗꯨꯅ ꯐꯔꯦ, ꯑꯗꯨꯕꯨ ꯅꯪꯒꯤ ꯋꯥꯔꯤ ꯑꯁꯤ ꯍꯥꯟꯅ ꯇꯥꯈ꯭ꯔꯕ ꯋꯥꯔꯤ ꯑꯁꯤꯗꯒꯤ ꯍꯦꯟꯅ ꯅꯨꯡꯉꯥꯏꯕ ꯑꯣꯏꯒꯗꯕꯅꯤ, ꯅꯠꯇ꯭ꯔꯕꯗꯤ ꯅꯪꯕꯨꯁꯨ ꯑꯩꯅ ꯁꯣꯏꯗꯅ ꯍꯥꯠꯀꯅꯤ꯫ ꯑꯅꯤꯁꯨꯕ ꯅꯨꯄꯥ ꯑꯗꯨꯅ ꯑꯩꯅ ꯄꯨꯖꯔꯛꯂꯤꯕ ꯍꯨꯏ ꯑꯅꯤ ꯑꯁꯤ ꯑꯩꯒꯤ ꯏꯌꯥꯝꯕ ꯉꯥꯛꯇꯅꯤ꯫ ꯑꯁꯤ ꯍꯥꯏꯔꯗꯨꯅ ꯃꯍꯥꯛꯀꯤ ꯋꯥꯔꯤ ꯑꯗꯨ ꯂꯤꯕ ꯍꯧꯔꯛꯂꯦ꯫ ꯏꯄꯥꯅ ꯁꯤꯔꯝꯗꯥꯏꯗ ꯂꯟ ꯊꯨꯝ ꯃꯌꯥꯝ ꯑꯃ ꯊꯝꯕꯤꯔꯝꯃꯤ, ꯃꯗꯨ ꯑꯩꯈꯣꯏ ꯏꯆꯤꯜ ꯏꯅꯥꯎ ꯑꯍꯨꯝ ꯆꯞ ꯃꯥꯟꯅꯅ ꯌꯦꯟꯅꯔꯒ ꯏꯁꯥ ꯏꯁꯥꯒꯤ ꯁꯤꯟꯐꯝ ꯑꯃꯃꯝ ꯍꯧꯗꯣꯛꯅꯔꯦ꯫ ꯏꯌꯥꯝꯕ ꯑꯍꯜ ꯑꯗꯨꯗꯤ ꯃꯥꯒꯤ ꯂꯟ ꯊꯨꯝꯁꯤꯡ ꯑꯗꯨ ꯄꯨꯂꯞ ꯌꯣꯟꯊꯣꯛꯂꯝꯂꯒ ꯃꯤꯔꯩꯕꯥꯛꯇ ꯀꯣꯏꯕ ꯆꯠꯈ꯭ꯔꯦ꯫ ꯑꯩꯒ ꯏꯌꯥꯝꯕ ꯌꯥꯏꯃꯒꯗꯤ ꯏꯁꯥ ꯏꯁꯥꯒꯤ ꯀꯔꯕꯥꯔꯗ ꯃꯥꯏ ꯑꯣꯟꯁꯤꯜꯂꯦ꯫ ꯆꯍꯤ ꯑꯃꯔꯣꯝꯒꯤ ꯃꯇꯨꯡꯗ ꯐꯤꯔꯣꯜ ꯁꯦꯒꯥꯏꯕ ꯁꯦꯠꯂꯕ ꯆꯃꯣꯠꯅꯔꯕ ꯆꯥꯛꯅꯤꯕ ꯑꯃꯅ "ꯏꯕꯨꯡꯉꯣ, ꯅꯌꯥꯝꯕꯒꯤ ꯐꯤꯚꯝ ꯑꯁꯤꯗ ꯅꯌꯥꯝꯕꯕꯨ ꯃꯁꯛ ꯈꯪꯗ꯭ꯔꯕ꯭ꯔꯥ?" ꯍꯥꯏꯗꯨꯅ ꯀꯧꯔꯛꯏ꯫ ꯃꯗꯨ ꯎꯕꯗ ꯀꯔꯤ ꯃꯇꯧꯅꯣ ꯏꯌꯥꯝꯕꯅ ꯇꯧꯕꯤꯔꯝꯂꯤꯕ ꯃꯇꯧ ꯑꯁꯤꯕꯨ? ꯅꯅꯥꯎꯗꯤ ꯃꯁꯛꯀ ꯑꯃꯠꯇ ꯈꯪꯂꯨꯗ꯭ꯔꯦ꯫ ꯆꯪꯂꯛꯑꯣ, ꯅꯅꯥꯎ ꯆꯥꯅ ꯊꯛꯅꯅꯕ ꯁꯤꯟꯖꯔꯛꯀꯦ, ꯑꯗꯨꯒ ꯐꯖꯅ ꯄꯣꯊꯥꯕꯤꯔꯣ ꯍꯥꯏꯗꯨꯅ ꯃꯅꯥꯎ ꯅꯨꯄꯥ ꯑꯇꯣꯝꯕꯗꯨꯅ ꯃꯌꯥꯝꯕ ꯑꯗꯨꯕꯨ ꯀꯧꯁꯤꯜꯂꯤ꯫ ꯅꯣꯡꯉꯥꯜꯂꯒ ꯃꯅꯥꯎ ꯅꯨꯄꯥ ꯑꯗꯨꯅ ꯃꯌꯥꯝꯕꯗ ꯑꯅꯧꯕ ꯀꯔꯕꯥꯔ ꯑꯃ ꯍꯧꯗꯣꯛꯆꯔꯣ ꯍꯥꯏꯗꯨꯅ ꯁꯦꯜ ꯈꯔ ꯄꯤꯔꯝꯃꯤ꯫ ꯃꯇꯝ ꯈꯔ ꯂꯩꯔꯒ ꯃꯌꯥꯝꯕ ꯌꯥꯏꯃꯗꯨ ꯑꯃꯨꯛ ꯃꯥꯒꯤ ꯂꯩꯖꯕ ꯃꯔꯜ ꯃꯊꯨꯝ ꯌꯣꯟꯊꯣꯛꯇꯨꯅ ꯃꯤꯔꯝꯗ ꯆꯠꯅꯅꯕ ꯁꯦꯝ ꯁꯥꯔꯝꯃꯤ꯫ ꯃꯗꯨꯗ ꯃꯅꯥꯎ ꯑꯃꯗꯤ ꯃꯌꯥꯝꯕ ꯑꯍꯜ ꯑꯗꯨꯅ ꯆꯠꯀꯅꯨ ꯍꯥꯏꯗꯨꯅ ꯐꯅ ꯀꯟꯅ ꯈꯥꯝꯃꯤ, ꯑꯗꯨꯕꯨ ꯃꯌꯥꯝꯕ ꯌꯥꯏꯃꯗꯨꯅ ꯌꯥꯗꯗꯨꯅ ꯆꯠꯈ꯭ꯔꯦ꯫ ꯆꯍꯤ ꯈꯔꯒꯤ ꯃꯇꯨꯡꯗ ꯃꯌꯥꯝꯕ ꯑꯍꯜꯗꯨꯒ ꯆꯞ ꯃꯥꯟꯅꯅ ꯃꯌꯥꯝꯕ ꯌꯥꯏꯃꯁꯨ ꯆꯥꯛꯅꯤꯕ ꯑꯃꯒꯨꯝ ꯍꯜꯂꯛꯂꯦ꯫ ꯃꯗꯨꯗꯁꯨ ꯃꯅꯥꯎ ꯑꯇꯣꯟꯕꯗꯨꯅ ꯃꯥꯒꯤ ꯀꯔꯕꯥꯔ ꯑꯗꯨ ꯑꯃꯨꯛ ꯍꯟꯅ ꯍꯧꯗꯣꯛꯆꯅꯕ ꯁꯦꯜ ꯈꯔ ꯄꯤꯔꯝꯃꯤ꯫ ꯃꯈꯣꯏ ꯑꯍꯨꯝꯃꯛ ꯀꯔꯕꯥꯔꯗ ꯃꯃꯥꯏ ꯆꯨꯝꯂꯛꯇꯨꯅ ꯄꯩꯁా ꯄꯥꯏꯕ ꯃꯤꯁꯛ ꯑꯃꯃꯝ ꯑꯣꯏꯔꯛꯂꯦ꯫ ꯃꯗꯨꯗꯒꯤ ꯃꯌꯥꯝꯕ ꯑꯍꯜ ꯑꯃꯗꯤ ꯌꯥꯏꯃꯅ ꯃꯤꯔꯝꯗ ꯀꯣꯏꯔꯨꯁꯤ, ꯀꯔꯕꯥꯔꯁꯨ ꯇꯧꯔꯛꯁꯤ ꯍꯥꯏꯗꯨꯅ ꯃꯅꯥꯎꯗ ꯍꯧꯗꯣꯛꯂꯝꯃꯤ꯫ ꯃꯅꯥꯎ ꯅꯨꯄꯥ ꯑꯗꯨꯅ ꯃꯌꯥꯝꯕꯁꯤꯡꯅ ꯍꯥꯏꯕꯗꯨ ꯌꯥꯅꯤꯡꯂꯝꯗꯦ, ꯑꯗꯨꯕꯨ ꯍꯟꯖꯟ ꯍꯟꯖꯟ ꯍꯥꯏꯔꯕꯗ ꯎꯄꯥꯏ ꯂꯩꯇ꯭ꯔꯗꯨꯅ ꯆꯠꯄ ꯇꯥꯔꯝꯃꯤ꯫ ꯃꯅꯥꯎ ꯅꯨꯄꯥ ꯑꯇꯣꯟꯕꯗꯨꯗꯤ ꯑꯁꯤꯡꯕ ꯃꯤ ꯑꯣꯏꯕꯅ ꯃꯥꯒꯤ ꯂꯩꯖꯔꯤꯕ ꯂꯟ ꯊꯨꯝ ꯑꯁꯤꯗꯒꯤ ꯌꯣꯟꯊꯣꯛꯂꯒ ꯁꯔꯨꯛ ꯑꯅꯤ ꯊꯣꯛꯅ ꯈꯥꯏꯗꯣꯛꯂꯝꯃꯤ꯫ ꯇꯪꯈꯥꯏ ꯑꯃꯅ ꯃꯤꯔꯝꯗ ꯆꯠꯄꯗ ꯄꯨꯅꯅꯕ, ꯑꯗꯨꯒ ꯇꯪꯈꯥꯏ ꯑꯃꯅ ꯐꯠꯇ ꯅꯨꯡꯗ ꯊꯣꯛꯂꯒꯁꯨ ꯑꯃꯨꯛ ꯍꯟꯅ ꯀꯔꯕꯥꯔ ꯍꯧꯗꯣꯛꯄ ꯌꯥꯅꯅꯕ ꯍꯥꯏꯗꯨꯅ ꯂꯩꯕꯥꯛ ꯃꯅꯨꯡꯗ ꯐꯨꯝꯖꯟꯗꯨꯅ ꯊꯅꯝꯂꯦ꯫ ꯑꯁꯨꯝ ꯇꯧꯗꯨꯅ ꯃꯈꯣꯏ ꯑꯍꯨꯝ ꯃꯤꯔꯝꯗ ꯆꯠꯅꯅꯕꯒꯤ ꯈꯣꯡꯁꯥꯜꯂꯛꯂꯦ꯫ ꯃꯈꯣꯏꯅ ꯆꯠꯄꯒꯤ ꯂꯝꯕꯤꯗ ꯁꯃꯨꯗ꯭ꯔꯒꯤ ꯄꯥꯛꯂꯕ ꯏꯄꯥꯛꯄꯨ ꯂꯥꯟꯕ ꯇꯥꯔꯝꯃꯤ꯫ ꯃꯗꯨꯒꯤꯗꯃꯛ ꯃꯈꯣꯏꯅ ꯍꯤ ꯑꯆꯧꯕ ꯑꯃꯁꯨ ꯋꯥꯏꯔꯝꯃꯤ꯫ ꯍꯤ ꯑꯗꯨ ꯇꯣꯡꯂꯗꯨꯅ ꯄꯥꯛꯂꯕ ꯁꯃꯨꯗ꯭ꯔꯒꯤ ꯏꯄꯥꯛ ꯑꯗꯨ ꯂꯥꯜꯂꯗꯨꯅ ꯃꯈꯣꯏꯅ ꯆꯠꯀꯦ ꯈꯜꯂꯤꯕ ꯂꯩꯕꯥꯛ ꯑꯗꯨ ꯌꯧꯔꯛꯂꯦ꯫ ꯃꯅꯥꯎ ꯅꯨꯄꯥ ꯑꯗꯨꯅ ꯌꯥꯝꯅ ꯍꯩꯁꯤꯡꯅ ꯃꯈꯣꯏ ꯀꯔꯕꯥꯔ ꯇꯧꯅꯅꯕ ꯄꯣꯠ ꯆꯩꯁꯤꯡ ꯑꯗꯨ ꯁꯦꯟꯗꯣꯡ ꯂꯩꯅ ꯌꯣꯟꯊꯣꯛꯂꯗꯨꯅ ꯌꯥꯝꯂꯕ ꯁꯦꯟꯐꯝ ꯑꯃ ꯇꯥꯁꯤꯟꯖꯕ ꯉꯝꯂꯦ꯫ ꯃꯌꯥꯝꯕ ꯑꯅꯤꯅ ꯃꯅꯥꯎ ꯅꯨꯄꯥꯗ ꯃꯈꯣꯏꯅ ꯄꯨꯔꯛꯂꯤꯕ ꯄꯣꯠ ꯆꯩꯁꯤꯡ ꯑꯗꯨ ꯌꯣꯜꯂꯒ ꯐꯪꯂꯛꯄ ꯄꯩꯁꯥ ꯑꯗꯨ ꯌꯦꯟꯊꯣꯛꯅꯔꯁꯤ ꯍꯥꯏꯔꯝꯃꯤ꯫ ꯃꯗꯨꯗ ꯃꯈꯣꯏ ꯑꯍꯨꯝ ꯌꯥꯅꯔꯗꯨꯅ ꯄꯩꯁꯥꯁꯤꯡ ꯑꯗꯨ ꯌꯦꯟꯊꯣꯛꯅꯔꯦ꯫ ꯃꯌꯥꯝꯕ ꯑꯅꯤ ꯑꯗꯨꯗꯤ ꯀꯣꯏꯕ ꯂꯥꯡꯕ ꯄꯥꯝꯕꯅ ꯃꯥꯒꯤ ꯃꯥꯒꯤ ꯑꯐꯪꯕ ꯄꯩꯁꯥꯁꯤꯡ ꯑꯗꯨ
ꯃꯤꯔꯝ ꯃꯗꯨꯗ ꯂꯣꯏꯅ ꯂꯣꯏꯁꯤꯟꯈ꯭ꯔꯦ꯫ ꯑꯁꯤꯡꯕ ꯃꯅꯥꯎ ꯑꯗꯨꯗꯤ ꯑꯇꯥꯟꯕ ꯄꯩꯁꯥ ꯈꯨꯗꯤꯡꯃꯛ ꯈꯣꯝꯖꯤꯟꯗꯨꯅ ꯃꯌꯨꯝꯗ ꯍꯟꯅꯅꯕ ꯁꯦꯝ ꯁꯥꯔꯝꯃꯤ꯫ ꯇꯥꯟꯖꯥ ꯑꯗꯨꯗ ꯃꯌꯥꯝꯕ ꯑꯅꯤ ꯑꯗꯨ ꯂꯥꯛꯇꯨꯅ "ꯏꯅꯥꯎ ꯏꯕꯨꯡꯉꯣ, ꯅꯌꯥꯝꯕ ꯑꯩꯈꯣꯏꯕꯨ ꯉꯥꯛꯄꯤꯌꯨ, ꯑꯩꯈꯣꯏꯒꯤ ꯑꯐꯪꯕ ꯄꯩꯁꯥꯁꯤꯡ ꯑꯗꯨꯗꯤ ꯂꯣꯏꯅ ꯂꯣꯏꯁꯤꯟꯈ꯭ꯔꯦ, ꯑꯩꯈꯣꯏꯕꯨ ꯌꯨꯝ ꯌꯧꯕ ꯐꯥꯎꯕꯗꯪꯒꯤ ꯄꯨꯕꯤꯌꯨ" ꯍꯥꯏꯗꯨꯅ ꯃꯅꯥꯎꯅꯨꯄꯥꯒꯤ ꯃꯐꯝꯗ ꯍꯥꯏꯖꯔꯝꯃꯤ꯫ ꯃꯅꯥꯎꯅꯨꯄꯥ ꯑꯇꯣꯟꯕ ꯑꯗꯨꯅ "ꯐꯔꯦ, ꯌꯨꯝ ꯍꯜꯂꯁꯤ, ꯌꯨꯝ ꯌꯧꯔꯒ ꯀꯔꯤ ꯇꯧꯕ ꯌꯥꯕꯒꯦ ꯍꯥꯏꯕꯗꯨ ꯈꯟꯅꯔꯁꯤ꯫ ꯃꯆꯤꯜ ꯃꯅꯥꯎ ꯑꯍꯨꯝ ꯑꯗꯨ ꯃꯈꯣꯏꯅ ꯄꯨꯔꯛꯄ ꯍꯤ ꯑꯗꯨ ꯇꯝꯅ ꯂꯥꯛꯂꯝꯃꯤ꯫ ꯍꯤ ꯑꯗꯨꯒꯤ ꯃꯅꯥꯛꯇ ꯅꯨꯄꯤ ꯑꯃ ꯀꯞꯇꯨꯅ ꯐꯝꯂꯒ ꯂꯩꯔꯝꯂꯦ꯫ ꯃꯗꯨ ꯎꯕꯗ ꯃꯅꯥꯎꯅꯨꯄꯥ ꯑꯇꯣꯟꯕꯗꯨꯅ ꯆꯪꯁꯤꯜꯂꯒ "ꯏꯕꯦꯝꯃ, ꯅꯪꯅ ꯀꯞꯂꯤꯕꯗꯨ ꯀꯔꯤꯒꯤꯅꯣ? ꯅꯪꯒꯤ ꯀꯔꯤ ꯅꯅꯤꯡ ꯊꯨꯡꯗꯕ ꯂꯩꯔꯕꯒꯦ? ꯑꯩꯉꯣꯟꯗ ꯍꯥꯏꯌꯨ"꯫ ꯅꯨꯄꯤ ꯑꯗꯨꯅ "ꯇꯥꯏꯕꯪꯄꯥꯟ ꯑꯁꯤꯗ ꯑꯩꯒꯤꯅꯤ ꯍꯥꯏꯕꯗ ꯀꯅꯥ ꯑꯃꯠꯇ ꯂꯩꯇ꯭ꯔꯦ. ꯏꯕꯨꯡꯅ ꯑꯩꯕꯨ ꯅꯨꯡꯁꯤꯕꯤꯔꯕꯗꯤ ꯑꯩꯕꯨ ꯏꯕꯨꯡꯒꯤ ꯃꯇꯨꯡ ꯏꯜꯍꯟꯕꯤꯌꯨ"꯫ ꯃꯅꯥꯎꯅꯨꯄꯥ ꯑꯗꯨꯅ "ꯏꯕꯦꯝꯃ, ꯑꯩ ꯃꯐꯝ ꯑꯁꯤꯗ ꯏꯌꯥꯝꯕ ꯑꯅꯤꯒ ꯂꯣꯏꯅꯅ ꯂꯂꯣꯟꯕ ꯂꯥꯛꯄꯅꯤ. ꯂꯂꯣꯟꯕꯁꯨ ꯂꯣꯏꯔꯦ, ꯌꯨꯝꯗ ꯍꯜꯂꯒꯦ ꯇꯧꯔꯕꯅꯤ꯫ ꯐꯔꯦ ꯐꯔꯦ, ꯑꯩꯈꯣꯏꯒ ꯄꯨꯟꯅ ꯆꯠꯂꯁꯤ, ꯍꯤ ꯑꯁꯤꯗ ꯇꯣꯡꯈꯠꯂꯛꯂꯣ"꯫ ꯑꯁꯨꯝꯅ ꯃꯈꯣꯏ ꯄꯨꯟꯅ ꯍꯤ ꯇꯣꯡꯗꯨꯅ ꯃꯌꯨꯝ ꯇꯝꯅ ꯍꯜꯂꯛꯂꯦ꯫ ꯍꯤ ꯇꯣꯡꯗꯨꯅ ꯂꯥꯛꯄꯒꯤ ꯂꯝꯕꯤꯗ ꯃꯅꯥꯎꯅꯨꯄꯥꯅ ꯂꯂꯣꯟꯕꯗꯒꯤ ꯐꯪꯂꯛꯄ ꯄꯩꯁꯥꯁꯤꯡ ꯑꯗꯨ ꯀꯜꯂꯛꯇꯨꯅ ꯃꯈꯣꯏ ꯑꯅꯤ ꯂꯣꯟꯅ ꯇꯥꯟꯅꯔꯗꯨꯅ ꯃꯅꯥꯎꯅꯨꯄꯥ ꯑꯃꯗꯤ ꯅꯨꯄꯤ ꯑꯗꯨꯕꯨ ꯄꯥꯛꯂꯕ ꯁꯃꯨꯗ꯭ꯔ ꯑꯁꯤꯗ ꯂꯪꯊꯔꯝꯂꯁꯤ ꯍꯥꯏꯗꯨꯅ ꯈꯟꯅꯔꯦ꯫ ꯃꯅꯥꯎꯅꯨꯄꯥ ꯑꯃꯗꯤ ꯅꯨꯄꯤ ꯑꯗꯨꯅ ꯇꯨꯝꯂꯤꯉꯩ ꯃꯇꯝꯗ ꯊꯧꯔꯤꯅ ꯃꯈꯣꯡ ꯃꯈꯨꯠ ꯄꯨꯟꯁꯤꯟꯗꯨꯅ ꯁꯃꯨꯗ꯭ꯔꯗ ꯂꯪꯊꯈ꯭ꯔꯦ꯫ ꯑꯗꯨꯕꯨ ꯅꯨꯄꯤ ꯑꯗꯨꯗꯤ ꯑꯆꯝꯕ ꯅꯨꯄꯤ ꯑꯣꯏꯔꯝꯗ꯭ꯔꯦ, ꯂꯥꯏꯔꯦꯝꯕꯤꯅ ꯑꯣꯟꯕ ꯅꯨꯄꯤ ꯑꯣꯏꯔꯝꯗꯨꯅ ꯃꯅꯥꯎꯅꯨꯄꯥ ꯑꯗꯨꯕꯨ ꯏꯁꯤꯡꯗ ꯏꯔꯥꯛꯅꯗꯨꯅ ꯁꯤꯔꯝꯒꯗꯕꯗꯒꯤ ꯀꯟꯕꯤꯔꯦ꯫ ꯅꯨꯄꯤ ꯑꯗꯨꯅ ꯃꯅꯥꯎꯅꯨꯄꯥ ꯑꯗꯨꯗ "ꯅꯪꯒꯤ ꯄꯨꯛꯆꯦꯜ ꯆꯥꯎꯕ, ꯃꯤꯅꯨꯡꯁꯤ ꯈꯪꯕ, ꯃꯤꯒꯤ ꯑꯋꯥꯕꯗ ꯃꯇꯦꯡ ꯄꯥꯡꯕ ꯅꯇꯧ ꯑꯗꯨ ꯈꯪꯅꯤꯡꯂꯗꯨꯅ ꯅꯨꯄꯤ ꯑꯃꯒꯤ ꯁꯛꯇꯝ ꯂꯧꯗꯨꯅ ꯂꯩꯔꯝꯕꯅꯤ꯫ ꯅꯍꯥꯛ ꯇꯧꯔꯨ ꯇꯧꯔꯨꯕ ꯊꯕꯛ ꯈꯨꯗꯤꯡꯃꯛꯇ ꯃꯥꯏ ꯄꯥꯛꯄ ꯑꯣꯏꯌꯨ, ꯑꯗꯨꯕꯨ ꯄꯨꯛꯆꯦꯜ ꯐꯠꯇ꯭ꯔꯕ ꯅꯌꯥꯝꯕ ꯑꯅꯤ ꯑꯁꯤꯗꯤ ꯍꯨꯏ ꯑꯣꯜꯍꯜꯂꯒꯦ" ꯍꯥꯏꯗꯨꯅ ꯍꯨꯏ ꯑꯣꯜꯍꯜꯂꯝꯂꯒ ꯅꯨꯄꯤ ꯑꯗꯨ ꯃꯥꯡꯈ꯭ꯔꯦ꯫ ꯃꯅꯥꯎꯅꯨꯄꯥ ꯑꯗꯨꯅ ꯍꯨꯏ ꯑꯅꯤ ꯑꯗꯨ ꯄꯨꯔꯗꯨꯅ ꯃꯌꯨꯝꯗ ꯂꯥꯛꯂꯦ꯫ ꯃꯌꯨꯝ ꯌꯧꯔꯒ ꯃꯍꯥꯛꯀꯤ ꯂꯩꯖꯔꯝꯕ ꯁꯦꯜꯁꯤꯡ ꯑꯗꯨꯅ ꯑꯃꯨꯛ ꯍꯟꯅ ꯑꯅꯧꯕ ꯀꯔꯕꯥꯔ ꯑꯃ ꯍꯧꯗꯣꯛꯂꯦ꯫ ꯃꯌꯥꯝꯕ ꯑꯅꯤ ꯑꯗꯨꯒꯤ ꯈꯟꯕꯗ ꯃꯅꯥꯎꯅꯨꯄꯥ ꯑꯇꯣꯟꯕ ꯑꯗꯨ ꯌꯥꯝꯅ ꯋꯥꯖꯔꯝꯃꯤ꯫ ꯏꯌꯥꯝꯕ ꯑꯅꯤꯁꯤꯗꯕꯨ ꯑꯃꯨꯛ ꯍꯟꯅ ꯇꯥꯏꯕꯪ ꯃꯤ ꯑꯣꯜꯍꯟꯕ ꯉꯝꯂꯕꯗꯤ ꯍꯥꯏꯗꯨꯅ ꯅꯨꯄꯤ ꯑꯗꯨ ꯊꯤꯕ ꯂꯥꯛꯄꯗ ꯂꯂꯣꯟꯕ ꯅꯨꯄꯥ ꯑꯁꯤ ꯊꯦꯡꯅꯔꯤꯕꯅꯤ꯫ ꯋꯥꯔꯤ ꯑꯁꯤ ꯇꯥꯔꯕ ꯃꯇꯨꯡꯗ ꯍꯤꯡꯆꯥꯕꯗꯨꯅ "ꯅꯪꯒꯤ ꯋꯥꯔꯤ ꯑꯁꯤꯁꯨ ꯌꯥꯝꯅ ꯅꯨꯡꯉꯥꯏ, ꯐꯔꯦ, ꯂꯂꯣꯟꯕ ꯅꯨꯄꯥ ꯑꯁꯤꯒꯤ ꯗꯟꯗꯤ ꯑꯁꯤ ꯈꯔꯒ ꯍꯟꯊꯍꯜꯂꯒꯦ"꯫ ꯑꯁꯨꯝ ꯇꯧꯗꯨꯅ ꯑꯍꯨꯝꯁꯨꯕ ꯅꯨꯄꯥ ꯑꯗꯨꯅꯁꯨ ꯃꯥꯒꯤ ꯋꯥꯔꯤ ꯑꯗꯨ ꯑꯃꯨꯛ ꯂꯤꯕ ꯍꯧꯔꯛꯂꯦ꯫ ꯋꯥꯔꯤ ꯑꯗꯨꯁꯨ ꯍꯤꯡꯆꯥꯕ ꯑꯗꯨꯕꯨ ꯑꯁꯨꯛꯀꯤ ꯃꯇꯤꯛ ꯅꯨꯡꯉꯥꯏꯍꯜꯂꯝꯃꯤ꯫ ꯋꯥꯔꯤꯁꯤꯡ ꯑꯗꯨ ꯇꯥꯔꯕ ꯃꯇꯨꯡꯗ ꯑꯃꯁꯨꯡ ꯅꯨꯄꯥ ꯑꯍꯨꯝ ꯑꯗꯨꯅ ꯂꯂꯣꯟꯕ ꯅꯨꯄꯥ ꯑꯗꯨꯕꯨ ꯀꯟꯅꯅꯕ ꯍꯣꯠꯅꯕꯅꯤ ꯍꯥꯏꯕꯁꯤ ꯈꯪꯂꯗꯨꯅ ꯀꯣꯟꯅꯊꯪꯗ ꯂꯂꯣꯟꯕ ꯅꯨꯄꯥ ꯑꯗꯨꯒꯤ ꯃꯔꯥꯜ ꯑꯗꯨ ꯍꯤꯡꯆꯥꯕꯅ ꯀꯣꯛꯄꯤꯔꯗꯨꯅ ꯃꯌꯨꯝꯗ ꯍꯜꯍꯟꯈꯤꯔꯝꯃꯤ꯫ ꯋꯥꯔꯤ ꯂꯣꯏꯁꯤꯜꯂꯛꯄꯒ ꯂꯣꯏꯅꯅ ꯅꯣꯡꯁꯨ ꯉꯥꯟꯊꯣꯔꯛꯂꯦ꯫ ꯊꯣꯏꯅꯨꯒꯤ ꯃꯅꯥꯎꯅꯨꯄꯤꯅ "ꯏꯆꯦ, ꯋꯥꯔꯤ ꯌꯥꯝꯅ ꯅꯨꯡꯉꯥꯏꯌꯦ, ꯍꯌꯦꯡꯁꯨ ꯅꯨꯡꯉꯥꯏ ꯅꯨꯡꯉꯥꯏꯕ ꯋꯥꯔꯤ ꯂꯤꯕꯤꯌꯨꯀꯣ"꯫ ꯊꯣꯏꯅꯨꯅ ꯈꯨꯝꯂꯛꯏ, "ꯁꯤꯗꯒꯤ ꯍꯦꯟꯅ ꯅꯨꯡꯉꯥꯏ ꯅꯨꯡꯉꯥꯏꯕ ꯋꯥꯔꯤ ꯃꯌꯥꯝ ꯑꯃ ꯂꯩ, ꯑꯗꯨꯕꯨ ꯏꯆꯦꯒꯤꯗꯤ ꯉꯁꯤꯅ ꯑꯔꯣꯏꯕ ꯅꯨꯃꯤꯠ ꯍꯥꯏꯕꯗꯨ ꯑꯣꯏꯔꯦ꯫ ꯀꯔꯤꯒꯨꯝꯕ ꯏꯅꯤꯡꯊꯧꯅ ꯃꯇꯝ ꯈꯔꯒ ꯍꯤꯡꯍꯟꯕꯤꯔꯕꯗꯤ ꯁꯤꯗꯒꯤ ꯍꯦꯟꯅ ꯅꯨꯡꯉꯥꯏ ꯅꯨꯡꯉꯥꯏꯕ ꯋꯥꯔꯤ ꯀꯌꯥ ꯂꯤꯕ ꯉꯝꯒꯅꯤ"꯫ ꯅꯤꯡꯊꯧ ꯑꯗꯨꯅ ꯃꯕꯨꯛꯅꯤꯡꯗ ꯈꯜꯂꯝꯃꯤ, "ꯊꯣꯏꯅꯨꯅ ꯂꯤꯔꯤꯕ ꯋꯥꯔꯤꯁꯤꯡ ꯑꯁꯤ ꯂꯣꯏꯅ ꯅꯨꯡꯉꯥꯏ, ꯃꯁꯤꯕꯨ ꯃꯇꯝ ꯈꯔ ꯍꯤꯡꯍꯟꯗꯨꯅ ꯋꯥꯔꯤ ꯅꯨꯡꯉꯥꯏꯕ ꯈꯔ ꯇꯥꯈꯤꯒꯦ꯫ ꯐꯔꯦ, ꯉꯁꯤꯒꯤꯗꯤ ꯃꯥ ꯍꯥꯠꯂꯔꯣꯏ"꯫ ꯑꯁꯨꯝꯅ ꯅꯤꯡꯊꯧ ꯑꯗꯨꯅ ꯀꯔꯤ ꯑꯃꯠꯇ ꯍꯥꯏꯔꯝꯗꯅ ꯇꯨꯃꯤꯟꯅ ꯍꯧꯒꯠꯇꯨꯅ ꯀꯥ ꯑꯗꯨꯗꯒꯤ ꯊꯣꯛꯈ꯭ꯔꯦ꯫ ꯍꯩꯔꯥꯡ ꯂꯩꯔꯥꯡ ꯆꯦꯅꯦꯜꯅ ꯄꯨꯖꯔꯛꯂꯤꯕ ꯋꯥꯔꯤ ꯑꯍꯤꯡ 1001ꯒꯤ ꯑꯍꯨꯝꯁꯨꯕ ꯇꯥꯡꯀꯛ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯃꯔꯤꯁꯨꯕ ꯇꯥꯡꯀꯛꯀ ꯂꯣꯏꯅꯅ ꯃꯌꯥꯝ ꯄꯨꯂꯞ ꯑꯃꯨꯛ ꯊꯦꯡꯅꯃꯤꯟꯅꯔꯁꯤ꯫